ꯑꯔꯣꯡ ꯇꯨꯔꯦꯜ ꯊꯣꯡꯊꯛꯇ ꯈꯥꯉꯕꯣꯛ ꯏꯌꯥꯏꯝꯕꯤꯅ ꯃꯣꯏꯊꯦꯝ ꯇꯧꯗꯨꯅ ꯊꯝꯕꯤꯔꯝꯂꯕ ꯆꯥꯎꯕ, ꯏꯝꯐꯥꯜꯗꯒꯤ ꯁꯥꯒꯠꯆꯔꯛꯄ ꯃꯥꯒꯤ ꯚꯥꯞꯀꯤ ꯗꯂꯥꯟ ꯑꯔꯣꯡ ꯇꯨꯔꯦꯜ ꯇꯣꯔꯕꯥꯟꯗ ꯄꯨꯝꯇꯣꯏ ꯇꯣꯏꯅ ꯅꯤꯡꯈꯥꯏꯈ꯭ꯔꯦ꯫ ꯃꯥꯅ ꯄꯤꯒꯦ ꯈꯜꯂꯝꯕ ꯁꯔꯄ꯭ꯔꯥꯏꯖ ꯏꯌꯥꯏꯝꯕꯤꯅ ꯃꯉꯣꯟꯗ ꯄꯤꯔꯝꯂꯦ꯫ ꯆꯥꯎꯕ ꯌꯦꯠ ꯊꯪꯕ ꯃꯅꯥꯗꯨ ꯉꯥꯡꯂꯤ ꯉꯥꯡꯂꯤ ꯃꯊꯟꯇ ꯁꯣꯜꯂꯤ꯫ "ꯑꯩꯒꯤ ꯗꯥꯎꯁꯤꯗꯤꯕ!" ꯀ꯭ꯋꯥ ꯃꯇꯞꯇ ꯌꯥꯎꯕ ꯍꯤꯗꯥꯛ ꯃꯅꯥꯒꯤ ꯅꯤꯁꯥ ꯍꯟꯊꯔꯛꯄ ꯃꯇꯝꯗ ꯅꯨꯃꯤꯠ ꯆꯥꯏꯊꯔꯛꯂꯦ꯫ ꯆꯥꯎꯕꯒꯤ ꯉꯁꯤꯒꯤ ꯗꯥꯎ ꯃꯇꯥ ꯑꯁꯤ ꯑꯇꯩ ꯑꯃꯨꯛ ꯍꯣꯠꯅꯔꯨꯕ ꯀꯥꯟꯅꯒꯅꯤ ꯊꯥꯖꯗ꯭ꯔꯦ꯫ ꯑꯗꯨꯒ ꯏꯌꯥꯏꯝꯕꯤꯒꯤ ꯁꯔꯄ꯭ꯔꯥꯏꯖ ꯀ꯭ꯋꯥ ꯃꯇꯞꯇꯨꯅ ꯑꯩꯈꯣꯏꯒꯤ ꯄꯨꯛ ꯏꯊꯟ ꯊꯟꯒꯠꯇꯨꯅ ꯀꯅꯥ ꯑꯃꯠꯇ ꯑꯔꯥꯝ ꯈꯧꯔꯥꯡꯕꯒꯤ ꯋꯥ ꯄꯟꯅꯈꯤꯗ꯭ꯔꯦ꯫ ꯒꯥꯔꯤ ꯃꯃꯥꯏ ꯂꯩꯗꯨꯅ ꯏꯝꯐꯥꯜ ꯃꯥꯏꯀꯩ ꯄꯥꯡꯂꯛꯂꯦ꯫ ꯃꯣꯏꯔꯥꯡꯈꯣꯝ ꯌꯧꯔꯕꯗ ꯕꯤꯗꯥꯏꯅꯗꯨꯅ ꯃꯍꯩ ꯃꯍꯩ ꯃꯌꯨꯝ ꯃꯥꯏꯀꯩ ꯄꯥꯡꯅꯈ꯭ꯔꯦ꯫ ꯑꯩꯍꯥꯛ ꯏꯊꯟꯇ ꯉꯁꯤꯒꯤ ꯊꯧꯗꯣꯛꯁꯤꯡ ꯑꯗꯨ ꯅꯤꯡꯁꯤꯡ ꯅꯤꯡꯁꯤꯡ ꯁꯥꯏꯀꯜꯗꯣ ꯏꯜꯂꯗꯨꯅ ꯌꯨꯝꯗ ꯆꯪꯂꯛꯈꯤ꯫ ꯀꯥꯎꯕ ꯂꯩꯇꯦ, ꯅꯤꯡꯁꯤꯡꯂꯛꯈꯤ꯫ ꯑꯊꯣꯛꯄꯝ ꯈꯨꯟꯖꯤꯟꯗ ꯀꯧꯕꯤꯂꯤꯌꯥ ꯄꯥꯝꯕꯤ ꯃꯔꯛꯇ ꯌꯨꯡꯕ ꯅꯨꯡꯒꯤ ꯌꯨꯝꯕꯤ ꯑꯗꯨꯗ ꯏꯍꯧꯕ ꯂꯦꯐꯇꯤꯅꯦꯟꯠ ꯒ꯭ꯔꯥꯟꯠꯀ ꯃꯅꯤꯄꯨꯔ ꯂꯥꯟꯃꯤꯒ ꯏꯪ 1891ꯒꯤ ꯑꯦꯄ꯭ꯔꯤꯜ ꯊꯥꯒꯤ ꯑꯍꯥꯟꯕ ꯆꯌꯣꯜꯗ ꯊꯦꯡꯅꯈꯤꯕꯒꯤ ꯋꯥ ꯑꯗꯨ꯫ ꯌꯥꯝꯅ ꯈꯪꯅꯤꯡꯈꯤ, ꯂꯦꯐꯇꯤꯅꯦꯟꯠ ꯒ꯭ꯔꯥꯟꯠ ꯀꯅꯥꯅꯣ? ꯑꯊꯣꯛꯄꯝꯒꯤ ꯂꯥꯟꯗ ꯃꯩꯇꯩ ꯂꯥꯟꯃꯤ ꯂꯨꯆꯤꯡꯈꯤꯕ ꯃꯩꯇꯩ ꯄꯥꯊꯧ ꯑꯗꯨ ꯀꯅꯥꯅꯣ? ꯑꯩꯅ ꯈꯟꯈꯤ, ꯑꯩꯈꯣꯏ ꯑꯕꯣꯛꯇꯤ ꯈꯪꯂꯝꯒꯅꯤ, ꯃꯉꯣꯟꯗ ꯍꯪꯂꯒꯦ꯫ ꯑꯗꯨꯕꯨ ꯑꯕꯣꯛꯇꯤ ꯀꯩꯊꯦꯜꯗꯒꯤ ꯍꯜꯂꯛꯂꯝꯈꯤꯔꯣꯏ꯫ ꯑꯁꯨꯝ ꯈꯟꯅ ꯈꯟꯅ ꯑꯩꯅ ꯊꯣꯡꯒꯥꯜ ꯌꯧꯔꯛꯄ ꯃꯇꯝꯗ ꯅꯨꯃꯤꯠ ꯇꯥꯔꯝꯗꯥꯏ ꯑꯣꯏꯔꯦ꯫ ꯏꯪꯈꯣꯜꯒꯤ ꯅꯣꯡꯄꯣꯛ ꯆꯤꯡꯈꯩꯗ ꯍꯧꯔꯤꯕ ꯍꯩꯅꯧ ꯄꯥꯝꯕꯤ ꯃꯁꯥ ꯇꯝꯅ ꯅꯨꯡꯗꯥꯡ ꯌꯥꯔꯦꯛꯅꯕ ꯄꯥꯏꯔꯛꯄ ꯆꯣꯉꯥꯅꯆꯤꯡꯕ ꯎꯆꯦꯛ ꯀꯌꯥꯅ ꯆꯤꯔꯤꯛ ꯆꯤꯔꯤꯛ ꯈꯣꯡꯂꯤ꯫ ꯁꯦꯟꯗ꯭ꯔꯥꯡ ꯀꯌꯥꯁꯨ ꯌꯨꯝꯒꯤ ꯁꯥꯏꯖꯤꯟ ꯃꯌꯥꯗ ꯀꯣꯏꯄꯥꯏ ꯄꯥꯏꯗꯨꯅ ꯌꯥꯔꯦꯛꯐꯝ ꯃꯍꯨꯝ ꯊꯤꯔꯤ꯫ ꯅꯣꯡꯆꯨꯞ ꯆꯤꯡꯗꯣꯟꯗ ꯉꯥꯏꯍꯥꯛꯇꯪ ꯂꯦꯞꯇꯨꯅ ꯂꯩꯔꯤꯕ ꯀꯣꯔꯧꯍꯟꯕ ꯅꯨꯃꯤꯠꯀꯤ ꯉꯪꯔꯥꯅꯕ ꯃꯁꯦꯛꯅ ꯌꯩꯕꯗ ꯂꯤꯔꯤ ꯂꯤꯔꯤꯕ ꯅꯨꯡꯁꯤꯠꯅ ꯊꯦꯡꯕꯗ ꯂꯦꯡ ꯂꯦꯡ ꯆꯠꯂꯤꯕ ꯑꯁꯪꯕ ꯍꯩꯅꯧ ꯃꯅꯥꯁꯤꯡ ꯑꯗꯨ ꯁꯅꯥ ꯃꯆꯨ ꯂꯣꯛꯇꯨꯅ ꯏꯔꯪ ꯂꯪꯅ ꯐꯖꯔꯦ꯫ ꯑꯁꯨꯝꯅ ꯄ꯭ꯔꯀꯤꯇꯤꯒꯤ ꯐꯖꯕꯅ ꯈꯔ ꯂꯩꯇꯥꯔꯕ ꯋꯥꯈꯜꯒ ꯂꯣꯏꯅꯅ ꯊꯣꯡꯒꯥꯜ ꯍꯦꯛ ꯂꯥꯟꯁꯤꯜꯂꯛꯄꯗ ꯆꯦꯡ ꯆꯣꯏꯕ ꯂꯣꯏꯔꯗꯨꯅ ꯏꯃꯥꯁꯨ ꯆꯦꯡ ꯊꯨꯝꯃꯣꯛ ꯄꯥꯏꯗꯨꯅ ꯐꯧꯁꯨ ꯈꯣꯡꯗꯒꯤ ꯊꯣꯔꯛꯈꯤ꯫ ꯑꯩ ꯎꯕꯗ ꯏꯃꯥꯅ ꯍꯥꯏꯔꯛꯈꯤ, "ꯐꯔꯦꯗ, ꯅꯪ ꯍꯜꯂꯛꯄ ꯑꯃꯅꯤ꯫ ꯆꯥꯛ ꯊꯣꯡꯅꯕꯁꯤꯡ ꯂꯩꯇ꯭ꯔꯤꯕꯅꯤ, ꯈꯔ ꯈꯥꯏꯗꯣꯔꯛꯎ꯫" ꯏꯃꯥꯅ ꯆꯥꯛ ꯊꯣꯡꯅꯕꯁꯤꯡ ꯍꯥꯏꯅ ꯆꯥꯛ ꯍꯦꯛ ꯄꯜꯂꯛꯄ ꯑꯗꯨꯗ ꯅꯨꯃꯤꯠ ꯆꯨꯞꯄ ꯑꯃ ꯆꯔꯥ ꯍꯦꯜꯂꯕꯁꯨ ꯂꯥꯝꯕ ꯈꯪꯂꯝꯗ꯭ꯔꯕ ꯑꯩꯁꯦ ꯆꯥꯛ ꯈꯪꯂꯥꯝ ꯂꯥꯝꯂꯛꯈꯤ꯫ ꯄꯔꯞ ꯄꯔꯞ ꯁꯥꯏꯀꯜ ꯏꯟꯁꯤꯜꯂꯒ ꯐꯤ ꯍꯣꯡꯗꯣꯛꯇꯨꯅ ꯁꯤꯡꯖꯪ ꯄꯨꯊꯣꯛꯇꯨꯅ ꯁꯤꯡ ꯈꯥꯏ꯫ ꯃꯇꯝ ꯑꯁꯤꯗ ꯏꯃꯥꯅ ꯇꯨꯂꯁꯤꯕꯣꯡ ꯃꯥꯡꯒꯣꯟ ꯗꯥꯔꯤ ꯃꯌꯥꯏ, ꯃꯃꯥꯡ ꯊꯣꯡꯒꯤ ꯊꯣꯡꯕꯥ ꯑꯅꯤꯒꯤ ꯃꯃꯥꯡ, ꯐꯨꯡꯒꯥ ꯂꯥꯏꯔꯨ, ꯂꯩꯃꯔꯦꯟ ꯀꯥ, ꯂꯥꯏꯅꯤꯡꯊꯧ ꯁꯅꯥꯃꯍꯤ ꯀꯥ ꯂꯣꯏꯅ ꯋꯥꯏ ꯇꯩꯊꯣꯛꯂꯒ ꯙꯨꯞ ꯊꯥꯎꯃꯩ ꯀꯠꯂꯝꯃꯤ꯫ ꯑꯗꯨꯒꯤ ꯃꯇꯨꯡꯗ ꯆꯥꯛꯁꯪꯗ ꯊꯣꯡꯅꯕ ꯌꯦꯟꯁꯥꯡ ꯁꯦꯝꯂꯝꯃꯤ꯫ ꯃꯇꯝ ꯑꯗꯨꯗ ꯑꯩꯁꯨ ꯁꯤꯡ ꯈꯥꯏꯕ ꯂꯣꯏꯔꯗꯨꯅ ꯁꯤꯡ ꯑꯗꯨ ꯆꯥꯛꯈꯨꯝꯗ ꯏꯃꯥꯒꯤ ꯃꯅꯥꯛꯇ ꯊꯝꯂꯨꯔꯦ꯫ ꯏꯃꯥꯗ ꯍꯪꯈꯤ, "ꯀꯔꯤ ꯏꯟꯁꯥꯡ ꯊꯣꯡꯒꯅꯤ, ꯏꯃꯥ? ꯑꯩ ꯆꯥꯛ ꯌꯥꯝꯅ ꯂꯥꯝꯃꯦ, ꯈꯔ ꯊꯨꯅ ꯊꯣꯡꯕꯤꯌꯣ꯫" "ꯉꯥ ꯊꯣꯡꯅꯤꯌꯦ, ꯅꯈꯣꯏꯕꯨ ꯀꯔꯤꯝꯇ ꯆꯥꯔꯛꯇ꯭ꯔꯕ꯭ꯔꯣ?" "ꯐꯔꯛ ꯇꯥꯗꯅ ꯑꯩꯈꯣꯏ ꯂꯣꯏꯅ ꯆꯔꯥ ꯍꯦꯜꯂꯦꯗ꯫" "ꯅꯈꯣꯡ ꯌꯥꯎꯕ ꯀꯥꯡꯕꯨꯅꯤꯅ ꯆꯔꯥ ꯅꯥꯃꯠ ꯁꯤꯠꯄ ꯃꯈꯩ ꯆꯠꯂꯤꯅꯤꯗꯣ꯫ ꯉꯝꯕꯨ ꯉꯝꯃꯤꯅꯦ꯫" ꯃꯇꯝ ꯑꯁꯤꯗ ꯑꯩꯈꯣꯏ ꯕꯥꯖꯤ ꯑꯣꯐꯤꯁꯇꯒꯤ ꯀꯨꯝꯂꯛꯂꯦ꯫ ꯃꯍꯥꯛ ꯃꯅꯤꯄꯨꯔ ꯁ꯭ꯇꯦꯠ ꯑꯣꯐꯤꯁꯀꯤ ꯀꯦꯔꯥꯅꯤꯅꯤ꯫ ꯈ꯭ꯋꯥꯏꯅ ꯒꯤꯔꯥꯅꯤ ꯕꯥꯕꯨ ꯍꯥꯏꯅ ꯀꯧꯏ꯫ ꯏꯃꯥꯅ ꯕꯥꯖꯤꯒꯤ ꯍꯣꯡꯗꯣꯛꯅꯕ ꯈꯨꯗꯩ ꯃꯣꯔꯥ ꯑꯔꯣꯟꯕꯗ ꯂꯥꯟꯁꯤꯜꯂꯤ꯫ ꯕꯥꯖꯤꯅ ꯐꯤ ꯍꯣꯡꯗꯣꯛꯂꯒ ꯑꯣꯐꯤꯁ ꯀꯥꯕꯗ ꯁꯦꯠꯅꯔꯨꯕ ꯐꯤ, ꯐꯩꯖꯣꯝ, ꯐꯨꯔꯤꯠ, ꯀꯣꯠ, ꯃꯣꯖꯥ ꯐꯨꯔꯤꯠ, ꯃꯣꯖꯥ, ꯈꯣꯡꯎꯞ ꯄꯨꯝꯅꯃꯛ ꯊꯨꯞꯆꯤꯜꯂꯒ ꯇꯣꯞꯅ ꯐꯤ ꯑꯃꯥꯡꯕ ꯎꯄꯨꯗ ꯍꯥꯞꯆꯤꯜꯂꯒ ꯑꯋꯥꯡ ꯊꯪꯕ ꯁꯨꯃꯥꯡ ꯃꯆꯤꯗ ꯏꯃꯥꯅ ꯊꯝꯃꯝꯕ ꯕꯥꯜꯇꯤ ꯑꯃꯗꯒꯤ ꯏꯁꯤꯡꯅ ꯃꯀꯣꯛ ꯃꯔꯨ ꯇꯨꯝꯊꯣꯛꯇꯨꯅ ꯐꯖꯅ ꯏꯔꯨꯖꯊꯣꯛꯂꯒ ꯑꯁꯦꯡꯕ ꯏꯁꯨ ꯇꯥꯕ ꯐꯤ ꯍꯣꯡꯗꯣꯛꯇꯨꯅ ꯁꯝꯖꯦꯠ ꯅꯣꯡꯖꯦꯠ ꯍꯥꯠꯇꯣꯛꯂꯒ ꯇꯨꯂꯁꯤ ꯄꯨꯡꯗ ꯃꯟꯇ꯭ꯔ ꯊꯤꯅ ꯊꯤꯅ ꯇꯔꯦꯠꯂꯛ ꯍꯟꯅ ꯀꯣꯏꯔꯒ ꯕ꯭ꯔꯤꯟꯗꯥ ꯔꯥꯅꯤ ꯈꯨꯔꯨꯝꯂꯦ꯫ ꯃꯇꯨꯡꯗ ꯏꯃꯨꯡꯗ ꯆꯪꯗꯨꯅ ꯂꯥꯏꯅꯤꯡꯊꯧ ꯁꯅꯥꯃꯍꯤ, ꯏꯃꯥ ꯂꯩꯃꯔꯦꯟ ꯈꯨꯔꯨꯝꯂꯒ ꯕꯀꯨꯜ ꯃꯈꯣꯡ ꯃꯗꯟ ꯃꯣꯍꯣꯟ ꯃꯟꯗꯤꯔ ꯇꯥꯟꯅ ꯆꯠꯈꯤꯗꯨꯅ ꯁꯟꯙ꯭ꯌꯥ ꯑꯥꯔꯇꯤ ꯌꯥꯎꯔꯨꯏ꯫ ꯃꯇꯝꯁꯤꯗ ꯏꯃꯥꯅ ꯆꯥꯛꯁꯪꯗ ꯆꯪꯗꯨꯅ ꯇꯔꯥ ꯃꯊꯦꯜ ꯂꯥꯡꯉꯤ꯫ ꯁꯟꯙ꯭ꯌꯥ ꯃꯇꯨꯡꯗ ꯑꯩꯈꯣꯏꯒꯤ ꯑꯕꯣꯛ ꯀꯩꯊꯦꯜꯗꯒꯤ ꯍꯜꯂꯛꯂꯒ ꯆꯥꯛ ꯏꯁꯤꯡ ꯆꯥ ꯊꯛꯂꯒ ꯑꯩꯈꯣꯏꯒꯤ ꯌꯨꯝꯗ ꯌꯧꯔꯛꯈꯤ꯫ ꯃꯁꯨꯁꯤꯡꯒꯤ ꯆꯥꯅꯅꯕ ꯉꯥꯃꯣꯛ ꯃꯌꯣꯝ ꯃꯌꯣꯝ ꯄꯨꯔꯛꯏ꯫ ꯑꯕꯣꯛꯀꯤ ꯃꯤꯡ ꯆꯣꯏꯅꯧ ꯀꯧꯏ꯫ ꯑꯩꯈꯣꯏꯅ ꯆꯣꯅꯨ ꯀꯧꯏ꯫ ꯑꯩꯈꯣꯏꯒꯤ ꯕꯥꯖꯤꯕꯨ ꯄꯣꯛꯄꯁꯨ ꯅꯠꯇꯦ, ꯏꯃꯥꯒꯤ ꯃꯃꯥ ꯃꯟꯗꯣꯟꯁꯨ ꯅꯠꯇꯦ꯫ ꯑꯩꯈꯣꯏꯒꯤ ꯕꯥꯖꯤꯅ ꯃꯥꯃ ꯀꯧꯕ ꯂꯩꯀꯥꯏꯒꯤ ꯏꯕꯨꯕꯣꯛ ꯑꯃꯅ ꯂꯧꯕꯅꯤ꯫ ꯌꯨꯝꯅꯥꯛ ꯁꯥꯒꯩ ꯇꯤꯟꯅꯗꯦ꯫ ꯏꯕꯨꯕꯣꯛꯀꯤ ꯌꯨꯝꯅꯥꯛꯅ ꯂꯩꯃꯄꯣꯛꯄꯝꯅꯤ, ꯑꯩꯈꯣꯏꯒꯤꯅ ꯑꯦꯂꯥꯡꯕꯝꯅꯤ꯫ ꯕꯥꯖꯤꯅ ꯑꯕꯣꯛꯇ ꯏꯅꯦꯍꯟ ꯀꯧꯏ꯫ ꯑꯍꯨꯝ ꯂꯣꯟꯕꯤꯒꯤ ꯑꯍꯟꯅꯤ, ꯃꯆꯥ ꯄꯣꯛꯇꯦ꯫ ꯑꯩꯈꯣꯏꯕꯨ ꯌꯥꯝꯅ ꯂꯨꯅ ꯇꯧꯏ꯫ ꯑꯕꯣꯛ ꯆꯣꯅꯨ ꯌꯥꯏꯃꯔꯞ ꯑꯣꯏꯅ ꯋꯥꯡ ꯆꯥꯎꯏ꯫ ꯃꯁꯥ ꯄꯥꯏ, ꯑꯗꯨꯕꯨ ꯃꯔꯨꯗꯤ ꯈꯤꯡꯉꯤ꯫ ꯃꯁꯥ ꯎꯏ꯫ ꯄꯥꯅ ꯃꯅꯥ ꯌꯣꯜꯂꯤ ꯃꯣꯏꯔꯥꯡꯈꯣꯝ ꯀꯩꯊꯦꯜꯗ꯫ ꯏꯕꯨꯕꯣꯛ ꯒꯝꯚꯤꯔꯣꯟꯒꯤ ꯏꯁꯤꯡ ꯈꯣꯡꯗ ꯂꯦꯛꯄꯁꯤꯡ ꯑꯗꯨꯒ ꯃꯅꯥ ꯄꯨꯃꯤꯟꯅꯔꯛꯄꯅꯤ꯫ ꯂꯦꯛꯃꯤꯟꯅꯒꯗꯕꯗ ꯑꯊꯨꯕ ꯊꯕꯛ ꯑꯃꯒꯤ ꯆꯠꯇꯕ ꯌꯥꯗꯗꯨꯅ ꯃꯥꯒ ꯃꯃꯥꯟꯅꯕ ꯑꯃꯒ ꯃꯈꯣꯏ ꯑꯅꯤ ꯑꯃꯨꯛ ꯑꯌꯨꯛꯇ ꯈꯧꯄꯨꯝ ꯄꯥꯡꯈꯤꯕꯅꯤ꯫ ꯅꯨꯃꯤꯠ ꯑꯗꯨꯒꯤ ꯅꯨꯃꯤꯗꯥꯡꯗꯅꯤ ꯖꯥꯗꯨꯅꯥꯡꯅ ꯏꯁꯤꯡ ꯈꯣꯡꯗꯒꯤ ꯃꯅꯥ ꯄꯨꯕꯁꯤꯡ ꯐꯥꯗꯨꯅ ꯍꯥꯠꯈꯤꯕ꯫ ꯃꯔꯥꯏꯕꯛ ꯐꯗꯨꯅ ꯏꯕꯨꯕꯣꯛ ꯍꯤꯡꯍꯧꯕꯅꯤ꯫ ꯃꯣꯏꯔꯥꯡꯈꯣꯝ ꯀꯩꯊꯦꯜꯗ ꯑꯕꯣꯛꯀ ꯊꯪꯅꯅ ꯐꯝꯕꯤ ꯃꯅꯥ ꯌꯣꯟꯕꯤ ꯑꯕꯣꯛ ꯑꯉꯥꯡꯖꯥꯎꯕꯤ ꯑꯃꯁꯨꯡ ꯏꯔꯦꯡꯕꯝꯒꯤ ꯏꯅꯦ ꯂꯩꯕꯥꯛ ꯍꯋꯥꯏ ꯑꯉꯧꯕ ꯌꯣꯟꯕꯤ ꯑꯕꯣꯛꯀꯤ ꯄꯣꯠꯐꯝꯒ ꯃꯥꯌꯣꯛꯅꯅ ꯐꯝꯃꯤ꯫ ꯍꯤꯗꯥꯛ ꯑꯁꯨꯕ ꯌꯣꯟꯕꯤ ꯏꯅꯦ ꯏꯕꯦꯝꯆꯥ, ꯃꯈꯣꯏ ꯄꯨꯝꯕ ꯃꯤꯀꯧ ꯃꯤꯔꯝ ꯐꯕꯤ, ꯄꯣꯠꯁꯤꯠ ꯐꯕꯤ ꯉꯥꯛꯇꯅꯤ꯫ ꯃꯣꯏꯔꯥꯡꯈꯣꯝ ꯀꯩꯊꯦꯜꯗꯒꯤ ꯀꯨꯝꯂꯛꯄ ꯑꯍꯤꯡꯒꯤ ꯑꯍꯥꯟꯕ ꯁꯔꯨꯛꯇ ꯑꯩꯈꯣꯏꯒꯤ ꯌꯨꯝꯗ ꯌꯧꯔꯛꯄ ꯑꯕꯣꯛ ꯆꯣꯅꯨꯒꯤ ꯁꯣꯏꯐꯗ꯭ꯔꯕ ꯔꯨꯇꯤꯟꯅꯤ꯫ ꯃꯁꯨꯁꯤꯡꯒꯤ ꯃꯔꯛꯇ ꯑꯕꯣꯛꯅ ꯈ꯭ꯋꯥꯏꯗꯒꯤ ꯍꯦꯟꯅ ꯂꯨꯅ ꯅꯨꯡꯁꯤꯅ ꯇꯧꯖꯕꯁꯤ ꯑꯩꯈꯣꯏꯒꯤ ꯏꯌꯥꯝꯕ ꯑꯍꯟ ꯇꯥꯆꯧꯅꯤ꯫ ꯃꯥꯒꯤꯗꯃꯛ ꯉꯥꯃꯣꯛ ꯁ꯭ꯄꯦꯁꯦꯜ ꯇꯣꯉꯥꯟꯅ ꯌꯣꯝꯗꯨꯅ ꯑꯩꯈꯣꯏ ꯎꯍꯟꯗꯅ ꯄꯨꯔꯛꯏ꯫ ꯃꯗꯨ ꯈꯪꯗꯨꯅ ꯑꯩꯈꯣꯏ ꯃꯌꯥꯝ ꯑꯣꯝꯁꯤꯟꯗꯨꯅ ꯑꯕꯣꯛꯇ ꯍꯪꯉꯤ, "ꯇꯥꯆꯧꯒꯤ ꯀꯔꯤ ꯄꯨꯔꯛꯏ ꯌꯦꯡꯒꯦ? ꯑꯩꯈꯣꯏꯗꯁꯨ ꯈꯔ ꯄꯤꯌꯣ꯫" ꯑꯕꯣꯛꯅ ꯅꯣꯛꯅ ꯅꯣꯛꯅ ꯈꯨꯝꯃꯤ, "ꯍꯥꯏ, ꯀꯩꯁꯨ ꯄꯨꯔꯛꯇꯤꯌꯦ꯫ ꯅꯈꯣꯏ ꯃꯌꯥꯝꯒꯤ ꯄꯨꯟꯅ ꯄꯨꯔꯛꯏꯕꯁꯤꯗꯤ꯫ ꯑꯗꯨꯕꯨ ꯑꯩꯈꯣꯏ ꯂꯣꯏꯅ ꯈꯪꯉꯤ, ꯇꯥꯆꯧꯒꯤ ꯁ꯭ꯄꯦꯁꯦꯜ ꯄꯨꯔꯛꯏ꯫ ꯑꯕꯣꯛ ꯆꯣꯅꯨꯅ ꯇꯥꯆꯧꯕꯨ ꯌꯥꯝꯅ ꯅꯨꯡꯁꯤꯅ ꯂꯨꯅ ꯅꯤꯡꯉꯤ ꯍꯥꯏꯕꯁꯦ ꯈ꯭ꯔꯤꯁꯇꯥꯕꯗ 1934-35 ꯏꯪꯗ ꯂꯩꯀꯥꯏꯒꯤ ꯗ꯭ꯔꯃꯥ ꯑꯃꯗ ꯇꯥꯆꯧꯅ ꯄ꯭ꯂꯦ ꯑꯗꯨꯒꯤ ꯍꯦꯔꯣ ꯑꯕꯤꯃꯦꯅꯣ ꯁꯥꯏ꯫ ꯅꯨꯡꯉꯥꯏꯔꯕ ꯂꯤꯂꯥ ꯑꯗꯨ ꯃꯅꯤꯄꯨꯔꯦꯁ꯭ꯋꯔ ꯃꯍꯥꯔꯥꯖ ꯆꯨꯔꯆꯥꯟꯁꯨ ꯌꯦꯡꯈꯤ꯫ ꯃꯍꯥꯛꯅ ꯂꯤꯂꯥ ꯑꯗꯨ ꯅꯨꯡꯉꯥꯏ, ꯍꯦꯔꯣ ꯁꯥꯔꯤꯕ ꯑꯗꯨ ꯐꯩ ꯍꯥꯏꯅ ꯊꯥꯒꯠꯄꯤꯔꯝꯃꯤ꯫ ꯔꯊꯤ ꯇꯔꯦꯠꯀ ꯂꯥꯟ ꯁꯣꯛꯅꯕꯗ ꯏꯍꯤꯡ ꯅꯥꯍꯤꯡ ꯁꯥꯔꯦ, ꯁꯥꯊꯤꯅ ꯁꯣꯛꯂꯦ ꯎꯠꯅꯅꯕ ꯃꯦꯀꯞ ꯇꯧꯔꯒ ꯊꯣꯔꯛꯄ ꯇꯥꯆꯧ ꯎꯕꯗ ꯈꯨꯠꯂꯥꯏꯅ ꯁꯣꯛꯄꯗꯒꯤ ꯏ ꯇꯩꯔꯤꯕ ꯑꯗꯨ ꯊꯥꯡꯒꯩ ꯁꯦꯡꯕꯅꯤ꯫ ꯂꯤꯂꯥꯗ ꯃꯁꯨ ꯅꯨꯄꯥꯕꯨ ꯁꯥꯊꯤꯅ ꯁꯣꯛꯍꯜꯂꯦ ꯍꯥꯏꯅ ꯑꯣ ꯈꯣꯡꯅ ꯀꯞꯈꯤ꯫ ꯚꯥꯕꯣꯛꯅ ꯃꯉꯣꯟꯗ ꯌꯦꯡꯅꯈꯤ꯫ ꯃꯥꯅ ꯂꯨꯅ ꯇꯧꯃꯟꯕ ꯑꯗꯨꯗ ꯇꯥꯆꯧꯅ ꯅꯣꯡꯃ ꯍꯥꯏꯈꯤ, "ꯑꯕꯣꯛ, ꯅꯪꯅ ꯑꯩꯕꯨ ꯑꯁꯨꯛ ꯂꯨꯅ ꯇꯧꯔꯤꯕꯁꯤꯕꯨ ꯅꯪꯅ ꯍꯌꯦꯡ ꯑꯩꯒꯤ ꯏꯆꯥ ꯑꯣꯏꯅ ꯄꯣꯛꯂꯛꯇꯨꯅ ꯑꯩꯕꯨ ꯄꯪꯅꯩ ꯅꯩꯕꯤꯔꯒꯗꯕ ꯃꯥꯟꯈ꯭ꯔꯦꯗ꯫" ꯑꯕꯣꯛꯅ ꯈꯨꯝꯈꯤ, "ꯑꯩꯗꯤ ꯑꯃꯨꯛ ꯍꯟꯅ ꯄꯣꯛꯂꯔꯣꯏꯗ꯫" ꯏꯪ 1937ꯇꯒꯤ ꯅꯥꯕ ꯍꯧꯈ꯭ꯔꯕ ꯇꯥꯆꯧꯁꯨ ꯃꯦꯇ꯭ꯔꯤꯛ ꯄꯥꯁ ꯇꯧꯔꯕ ꯃꯇꯨꯡ ꯆꯍꯤ ꯐꯥꯗꯅ ꯈ꯭ꯔꯤꯁꯇꯥꯕꯗ 1939ꯒꯤ ꯖꯅꯋꯥꯔꯤ ꯊꯥꯗ ꯂꯩꯈꯤꯗ꯭ꯔꯦ꯫ ꯇꯥꯆꯧ ꯁꯤꯕꯗ ꯃꯍꯥꯛ ꯌꯥꯝꯅ ꯀꯞꯈꯤ꯫ ꯇꯥꯆꯧꯒ ꯍꯥꯏꯐꯦꯠ ꯁꯛ ꯃꯥꯟꯅꯕ ꯄꯥꯈꯪ ꯎꯕꯗ ꯃꯥꯒꯤ ꯅꯨꯡꯁꯤꯔꯕ ꯃꯁꯨ ꯑꯗꯨꯅꯤ ꯍꯥꯏꯅ ꯂꯨꯅ ꯅꯨꯡꯁꯤꯅ ꯍꯦꯛꯇ ꯇꯧꯏ꯫ ꯑꯁꯨꯝꯅ ꯁꯤꯂꯦꯠꯇꯒꯤ ꯂꯥꯛꯄ ꯇꯥꯗ ꯀꯨꯟꯖꯣꯕꯨ ꯇꯥꯆꯧꯒ ꯁꯛ ꯃꯥꯟꯅꯩ, ꯃꯁꯨꯗꯨꯅꯤ ꯍꯥꯏꯗꯨꯅ ꯃꯌꯨꯝꯗ ꯂꯩꯍꯟꯈꯤ, ꯂꯨꯅ ꯇꯧꯈꯤ꯫ ꯑꯃꯁꯨꯡ ꯅꯨꯃꯤꯠ ꯈꯨꯗꯤꯡꯒꯤ ꯃꯥꯒꯤꯗꯃꯛ ꯁ꯭ꯄꯦꯁꯦꯜ ꯉꯥꯃꯣꯛ ꯄꯨꯔꯛꯈꯤ꯫ ꯈ꯭ꯔꯤꯁꯇꯥꯕꯗ 1941 ꯍꯧꯒꯠꯂꯛꯄꯗ ꯇꯥꯗ ꯀꯨꯟꯖꯣ ꯁꯤꯂꯦꯠꯇ ꯍꯟꯈ꯭ꯔꯦ꯫ ꯑꯗꯨꯝ ꯑꯣꯏꯅꯃꯛ ꯑꯕꯣꯛꯅ ꯅꯨꯃꯤꯗꯥꯡ ꯈꯨꯗꯤꯡ ꯉꯥꯃꯣꯛ ꯄꯨꯗꯨꯅ ꯑꯩꯈꯣꯏꯒꯤ ꯌꯨꯝꯗ ꯂꯥꯛꯄꯗꯤ ꯇꯣꯛꯄ ꯂꯩꯈꯤꯗꯦ꯫ ꯉꯁꯤ ꯅꯨꯃꯤꯗꯥꯡꯁꯨ ꯃꯇꯝ ꯆꯥꯅ ꯌꯧꯔꯛꯈꯤ꯫ ꯍꯦꯛ ꯌꯧꯔꯛꯄꯒ ꯃꯁꯨ ꯈꯨꯗꯤꯡ ꯃꯃꯤꯡ ꯀꯧ ꯀꯧꯗꯨꯅ ꯉꯥꯃꯣꯛ ꯌꯦꯜꯂꯤ꯫ ꯑꯩꯒꯤ ꯄꯥꯂꯤ ꯌꯧꯔꯛꯄꯗ ꯍꯥꯏꯔꯛꯏ, "ꯁꯦ, ꯁꯦ, ꯃꯅꯤ, ꯅꯪꯒꯤ ꯃꯌꯣꯝ ꯁꯤꯗ ꯂꯩꯔꯦꯁꯦ꯫" ꯑꯩꯍꯥꯛ ꯆꯪꯁꯤꯟꯗꯨꯅ ꯑꯕꯣꯛꯀꯤ ꯈꯨꯠꯇꯒꯤ ꯑꯩꯒꯤ ꯃꯌꯣꯝ ꯂꯧꯔꯨꯏ꯫ ꯑꯩꯅ ꯄꯥꯝꯖꯕ ꯂꯩꯕꯥꯛ ꯍꯋꯥꯏ ꯑꯣꯏꯔꯝꯃꯤ꯫ ꯍꯦꯛ ꯂꯥꯛꯄꯒ ꯄꯣꯊꯥꯗꯨꯅ ꯂꯩꯊꯣꯛꯇꯦ꯫ ꯃꯁꯨꯁꯤꯡꯅ ꯉꯥꯃꯣꯛ ꯆꯥꯕꯗꯨ ꯅꯣꯛꯅ ꯅꯣꯛꯅ ꯉꯥꯏꯍꯥꯛ ꯌꯦꯡꯂꯝꯂꯒ ꯍꯧꯒꯠꯇꯨꯅ ꯑꯩꯈꯣꯏꯒꯤ ꯐꯃꯨꯡ ꯐꯥꯅꯨꯡ ꯀꯟꯊꯣꯛꯄꯤ, ꯐꯩꯖꯨꯞ ꯃꯣꯟ ꯁꯦꯝꯖꯤꯟꯕꯤ, ꯀꯥꯡꯈꯜ ꯊꯥꯕꯤ, ꯀꯥꯡꯈꯜ ꯃꯅꯨꯡꯗꯒꯤ ꯀꯥꯡ ꯍꯣꯏꯗꯣꯛꯏ꯫ ꯑꯗꯨꯒ ꯏꯃꯥꯒꯤ ꯃꯇꯦꯡ ꯄꯥꯡꯕ ꯑꯣꯏꯅ ꯏꯃꯨꯡ ꯃꯅꯨꯡ ꯋꯥꯏꯔꯝ ꯁꯤꯠꯆꯤꯟꯕꯤ꯫ ꯑꯗꯨꯗꯒꯤ ꯑꯩꯈꯣꯏ ꯕꯥꯖꯤꯒ ꯋꯥꯔꯤ ꯁꯥꯅ ꯁꯥꯅ ꯐꯨꯡꯒꯥꯗ ꯏꯁꯤꯡ ꯊꯟꯅ ꯌꯥꯎꯔꯕ ꯈꯣꯡꯍꯥꯝ ꯄꯨꯟ ꯊꯥꯡꯒꯠꯇꯨꯅ ꯏꯁꯤꯡ ꯂꯨꯝꯃꯤ꯫ ꯑꯗꯨꯒ ꯏꯃꯥꯅ ꯆꯥꯛ ꯊꯣꯡꯕ ꯂꯣꯏꯔꯗꯨꯅ ꯑꯩꯈꯣꯏꯅ ꯆꯥꯛ ꯆꯥꯔꯤꯉꯩꯗ ꯑꯕꯣꯛ ꯐꯨꯡꯒꯥ ꯃꯅꯥꯛꯇ ꯐꯛꯇ ꯐꯝꯗꯨꯅ ꯍꯤꯗꯥꯛ ꯉꯥꯟꯊꯛ ꯑꯃ ꯃꯥꯒꯤ ꯋꯥꯛꯊꯧ ꯍꯤꯗꯥꯛꯄꯨꯗ ꯄꯥꯟꯗꯨꯅ ꯄ꯭ꯔꯣꯛ ꯄ꯭ꯔꯣꯛ ꯆꯤꯡꯗꯨꯅ ꯊꯛꯏ꯫ ꯅꯨꯃꯤꯗꯥꯡꯒꯤ ꯆꯥꯕ ꯊꯛꯄ ꯂꯣꯏꯔꯕ ꯃꯇꯨꯡꯗ ꯕꯥꯖꯤ ꯐꯨꯡꯒꯥ ꯃꯅꯥꯛꯇ ꯉꯥꯏꯍꯥꯛ ꯐꯝꯃꯤ꯫ ꯑꯗꯨꯒ ꯈꯣꯡꯍꯥꯝ ꯄꯨꯟꯗꯒꯤ ꯏꯁꯤꯡ ꯑꯁꯥꯕꯗꯨ ꯎꯒꯤ ꯈꯨꯗꯦꯡꯗ ꯍꯩꯗꯣꯛꯇꯨꯅ ꯃꯈꯣꯡ ꯃꯈꯨꯠ ꯍꯥꯝꯗꯣꯛꯂꯕ ꯃꯇꯨꯡꯗ ꯏꯃꯥꯅ ꯍꯥꯟꯕ ꯍꯤꯗꯥꯛ ꯉꯥꯟꯊꯛ ꯑꯗꯨ ꯃꯥꯒꯤ ꯍꯤꯗꯥꯛꯐꯨꯗ ꯄꯥꯟꯁꯤꯜꯂꯒ ꯔꯕꯔ ꯇꯣꯡꯖꯩ ꯃꯆꯤꯟ ꯀꯣꯟ ꯇꯣꯞꯄꯗꯨ ꯄꯥꯟꯁꯤꯜꯂꯒ ꯄ꯭ꯔꯣꯛ ꯄ꯭ꯔꯣꯛ ꯆꯤꯡꯗꯨꯅ ꯊꯛꯂꯝꯂꯒ ꯐꯃꯨꯡꯗ ꯀꯥꯈꯠꯈ꯭ꯔꯦ꯫ ꯏꯃꯥꯅ ꯀꯣꯜ ꯂꯤꯛ ꯐꯦꯡꯗꯣꯛ ꯐꯦꯡꯖꯤꯟ, ꯂꯣꯏꯊꯣꯛ ꯂꯣꯏꯁꯤꯟ ꯇꯧꯔꯤꯉꯩꯗ ꯑꯕꯣꯛꯅ ꯑꯩꯈꯣꯏ ꯄꯨꯝꯕ ꯃꯊꯪ ꯃꯊꯪ ꯈꯣꯡꯍꯥꯝ ꯄꯨꯟꯗꯒꯤ ꯏꯁꯤꯡ ꯑꯁꯥꯕꯗꯨ ꯎꯒꯤ ꯈꯨꯗꯦꯡꯗ ꯍꯩꯗꯣꯛꯂꯒ ꯑꯃꯃꯝꯇ ꯑꯣꯏꯅ ꯈꯣꯡ ꯍꯥꯝꯕꯤꯔꯝꯃꯤ꯫ ꯆꯥꯎꯔꯦ, ꯄꯥꯈꯪ ꯐꯥꯔꯦ ꯈꯟꯖꯔꯤꯕ ꯑꯩ ꯐꯥꯎꯕ ꯈꯣꯡ ꯈꯨꯠ ꯍꯥꯝꯗꯣꯛꯄꯤ꯫ ꯑꯗꯨꯗꯒꯤ ꯑꯕꯣꯛꯅ ꯑꯩꯈꯣꯏ ꯄꯨꯝꯕ ꯑꯃꯃꯝꯇ ꯑꯣꯏꯅ ꯐꯃꯨꯡꯗ ꯄꯨꯁꯤꯜꯂꯒ ꯍꯤꯞꯍꯜꯂꯤ꯫ ꯑꯗꯨꯒ ꯆꯥꯕ ꯇꯨꯝꯅꯕꯅꯤ ꯍꯥꯏꯗꯨꯅ ꯈꯨꯕꯥꯛꯇ ꯃꯟꯇ꯭ꯔ ꯁꯣꯜꯂ ꯁꯣꯜꯂꯗꯨꯅ ꯄꯨꯛꯇ ꯅꯥꯟꯊꯕꯤ꯫ ꯃꯟꯇ꯭ꯔ ꯑꯗꯨꯗꯤ ꯑꯁꯨꯝꯅ ꯁꯣꯜꯂꯤ: "ꯑꯣꯡ ꯍꯣ ꯔꯣ ꯁꯣ, ꯇꯨꯝꯃꯨ ꯍꯩ, ꯒꯨꯔꯨꯒꯤ ꯌꯥꯊꯪꯅꯤ꯫ ꯑꯗꯨꯒ ꯇꯨꯝꯕꯗ ꯃꯪꯂꯥꯛ ꯍꯔꯥꯛꯅꯗꯕꯅꯤ, ꯊꯕꯥꯛ ꯊꯥꯗꯣꯛꯎ" ꯍꯥꯏꯗꯨꯅ ꯊꯕꯥꯛꯇꯒꯤ ꯃꯥꯏꯔꯣꯝꯗ ꯀꯣꯛꯀꯤ ꯂꯨꯈꯝ ꯐꯥꯎꯕ ꯈꯨꯕꯤ ꯈꯨꯗꯣꯝꯕꯤ ꯄꯨꯟꯅ ꯄꯥꯏꯗꯨꯅ ꯈꯥꯏꯗꯣꯛꯍꯜꯂꯤ꯫ ꯑꯗꯨꯒ ꯐꯨꯡꯒꯥ ꯋꯥꯔꯤ ꯃꯆꯥ ꯃꯆꯥ ꯂꯤꯕꯤꯗꯨꯅ, ꯁꯤꯛ ꯅꯥꯟꯕꯤꯗꯨꯅ ꯃꯁꯨ ꯄꯨꯝꯕ ꯃꯊꯪ ꯃꯊꯪ ꯇꯨꯝꯍꯜꯂꯤ꯫ ꯐꯩꯖꯨꯞ ꯁꯨꯞꯄꯤꯔꯝꯃꯤ꯫ ꯀꯥꯡꯅꯆꯤꯡꯕ ꯍꯥꯏꯗꯣꯛꯄꯤꯔꯒ ꯀꯥꯡ ꯆꯪꯗꯅꯕ ꯀꯥꯡꯈꯜ ꯌꯦꯞꯁꯟꯕꯤꯔꯝꯃꯤ꯫ ꯑꯁꯨꯝꯅ ꯃꯁꯨ ꯄꯨꯝꯕ ꯇꯨꯝꯍꯟꯈ꯭ꯔꯒ ꯏꯃꯥꯒꯤ ꯊꯕꯛꯇ ꯃꯇꯦꯡ ꯄꯥꯡꯕꯤꯔꯝꯂꯒ ꯃꯌꯨꯝꯗ ꯍꯟꯈꯤ꯫ ꯑꯕꯣꯛꯀꯤ ꯌꯨꯝꯒ ꯑꯩꯈꯣꯏꯒꯤ ꯌꯨꯝꯒꯒꯤ ꯃꯔꯛꯇ ꯌꯨꯝꯂꯣꯟ ꯑꯍꯨꯝ ꯈꯛꯇꯅꯤ ꯈꯜꯂꯤꯕ꯫ ꯉꯁꯤꯗꯤ ꯏꯀꯣꯟ ꯀꯣꯟꯅ ꯑꯩꯒꯤ ꯏꯅꯥꯛꯇ ꯂꯥꯛꯈꯤ꯫ ꯆꯥꯛ ꯇꯨꯝꯅꯕ ꯃꯟꯇ꯭ꯔ ꯁꯣꯜꯂ ꯁꯣꯜꯂꯒ ꯄꯨꯛꯇ ꯅꯥꯜꯂꯒ ꯍꯪꯉꯛꯈꯤ, "ꯃꯅꯤ, ꯅꯈꯣꯏ ꯉꯁꯥꯏ ꯑꯌꯨꯛ ꯑꯦꯀꯥ ꯒꯥꯔꯤ ꯇꯣꯡꯗꯨꯅ ꯆꯠꯈꯤꯕꯗꯣ ꯀꯗꯥꯏ ꯐꯥꯎꯕ ꯆꯠꯂꯨꯏ? ꯀꯌꯥꯝ ꯉꯟꯅ ꯍꯜꯂꯛꯏ?" "ꯑꯩꯈꯣꯏ ꯊꯧꯕꯥꯜ ꯌꯧꯔꯨꯏ꯫ ꯅꯨꯃꯤꯠ ꯇꯥꯔꯝꯗꯥꯏꯗ ꯍꯜꯂꯛꯏ꯫ ꯑꯗꯣ ꯑꯕꯣꯛ, ꯑꯔꯣꯡ ꯇꯨꯔꯦꯜꯒꯤ ꯑꯋꯥꯡꯗ ꯑꯊꯣꯛꯄꯝꯒꯤ ꯈꯨꯟꯖꯤꯟꯗ ꯂꯝꯄꯥꯛ ꯃꯆꯥ ꯑꯃꯗ ꯀꯧꯕꯤꯂꯥ ꯄꯥꯝꯕꯤ ꯃꯉꯥ ꯇꯔꯨꯛꯅ ꯏꯀꯣꯏ ꯀꯣꯏꯅ ꯍꯧꯕ ꯂꯩꯇꯣꯡ ꯃꯆꯥ ꯑꯃꯒꯤ ꯃꯌꯥꯏꯗ ꯅꯨꯡꯄꯥꯛ ꯑꯃ ꯌꯨꯡꯗꯨꯅ ꯂꯩꯍꯧꯏ꯫ ꯃꯗꯨꯗ ꯂꯦꯐꯇꯤꯅꯦꯟꯠ ꯒ꯭ꯔꯥꯟꯠ ꯀꯧꯕ ꯏꯪꯒ꯭ꯔꯦꯖ ꯁꯥꯍꯦꯕ ꯑꯃꯒꯤ ꯂꯥꯟꯃꯤꯒ ꯃꯩꯇꯩ ꯂꯥꯟꯃꯤꯁꯤꯡꯒ ꯈ꯭ꯔꯤꯁꯇꯥꯕꯗ 1891 ꯏꯪꯗ, ꯍꯥꯏꯕꯗꯤ ꯈꯣꯡꯖꯣꯝ ꯂꯥꯟ ꯃꯃꯥꯡ, ꯍꯧꯖꯤꯛꯇꯒꯤ ꯆꯍꯤ 50ꯒꯤ ꯃꯃꯥꯡꯗ ꯑꯦꯄ꯭ꯔꯤꯜ ꯊꯥꯗ ꯅꯨꯃꯤꯠ 8ꯅꯤ ꯆꯨꯞꯅ ꯂꯥꯟ ꯊꯦꯡꯅꯈꯤ ꯍꯥꯏꯗꯨꯅ ꯏꯗꯨꯅ ꯂꯩꯍꯧꯏ꯫ ꯃꯐꯝꯗꯨꯗꯕꯨ ꯂꯥꯟ ꯁꯣꯛꯅꯈꯤꯕ꯭ꯔꯣ? ꯑꯕꯣꯛ, ꯅꯪ ꯈꯪꯍꯧꯕ꯭ꯔꯥ? ꯀꯅꯥ ꯀꯅꯥ ꯁꯣꯛꯅꯈꯤ? ꯃꯩꯇꯩꯒꯤ ꯑꯊꯧꯕ ꯀꯅꯥ ꯀꯅꯥ ꯁꯤꯈꯤ? ꯈꯪꯂꯕꯗꯤ ꯃꯗꯨꯒꯤ ꯋꯥꯔꯤꯗꯨ ꯈꯔ ꯂꯤꯕꯤꯌꯨꯕ꯫" ꯑꯕꯣꯛ ꯆꯣꯅꯨ ꯑꯩꯒꯤ ꯅꯥꯛꯇ ꯐꯖꯅ ꯐꯝꯊꯔꯛꯂꯦ꯫ ꯑꯗꯨꯒ ꯍꯥꯏꯔꯛꯈꯤ, "ꯑꯔꯣꯡ ꯇꯨꯔꯦꯟꯒꯤ ꯑꯋꯥꯡ ꯊꯪꯕ ꯇꯣꯔꯕꯥꯟ ꯑꯊꯣꯛꯄꯝ ꯈꯨꯟꯗ ꯑꯪꯒ꯭ꯔꯦꯖ ꯁꯥꯍꯦꯕꯀ ꯃꯩꯇꯩ ꯂꯥꯟꯃꯤꯒ ꯊꯦꯡꯅꯈꯤꯕ ꯂꯥꯟ ꯑꯗꯣ ꯑꯩꯈꯣꯏꯗꯤ ꯌꯥꯏꯁ꯭ꯀꯨꯜ ꯂꯥꯛꯄꯒꯤ ꯂꯥꯟ ꯍꯥꯏꯅ ꯈꯪꯅꯩ꯫ ꯅꯨꯡꯁꯤꯗ, ꯂꯥꯟꯐꯝ ꯑꯗꯨꯗꯅꯦ ꯌꯥꯏꯁ꯭ꯀꯨꯜ ꯂꯥꯛꯄꯒꯤ ꯃꯆꯥ ꯌꯥꯝꯕꯨꯡꯅ ꯃꯄꯥꯕꯨꯡꯒ ꯂꯣꯏꯅꯅ ꯊꯋꯥꯏ ꯊꯥꯈꯤꯕꯗꯣ꯫ ꯃꯗꯨꯒꯤ ꯍꯥꯛꯇꯛꯇꯒꯤꯅꯦ ꯅꯈꯣꯏꯒꯤ ꯑꯩꯒꯤ ꯑꯕꯣꯛ ꯁꯪꯕꯥꯅꯕꯤꯅ ꯂꯨꯍꯣꯡꯈꯤꯗ꯭ꯔꯤꯕ꯫" ꯑꯕꯣꯛꯅ ꯃꯊꯪ ꯃꯊꯪ ꯂꯤꯊꯔꯛꯈꯤ꯫ ꯃꯇꯝ ꯑꯗꯨꯗ ꯑꯩꯍꯥꯛ ꯆꯍꯤ 15 ꯁꯨꯔꯦ꯫